ꯍꯧꯖꯤꯛ ꯍꯧꯖꯤꯛ ꯃꯅꯤꯄꯨꯔꯗ ꯏꯔꯥꯡꯁꯤ ꯂꯦꯞꯇꯦ꯫ ꯀꯅꯥꯒꯨꯝꯕ ꯈꯔꯅ ꯃꯇꯝ ꯅꯣꯡ ꯅꯤꯅꯤ ꯅꯣꯡ ꯅꯤꯅꯤ ꯃꯇꯝ ꯈꯔ ꯈꯔ ꯀꯥꯟꯅꯔ ꯃꯇꯨꯡꯗ ꯃꯤ ꯍꯥꯠꯄ ꯁꯨꯝ ꯂꯦꯞꯇꯅ ꯇꯧꯔꯤ꯫ ꯃꯁꯤꯒꯤ ꯃꯅꯨꯡ ꯆꯟꯅ ꯑꯩꯈꯣꯏ ꯀꯥꯡꯄꯣꯛꯄꯤ ꯗꯤꯁꯇ꯭ꯔꯤꯛꯀꯤ ꯑꯩꯈꯣꯏꯒꯤ ꯂꯥꯏꯕꯣꯜꯗ ꯁꯛꯈꯪꯗꯕꯁꯤꯡꯅ ꯑꯩꯈꯣꯏꯒꯤ ꯈꯨꯜꯒꯤ ꯆꯤꯐ ꯌꯥꯎꯅ ꯑꯩꯈꯣꯏꯒꯤ ꯃꯤꯑꯣꯏ ꯑꯍꯨꯝ ꯍꯥꯠꯈꯤꯕ, ꯌꯨꯝ ꯇꯔꯦꯠ ꯃꯩ ꯊꯥꯈꯤꯕ, ꯑꯗꯨꯒ ꯒꯥꯔꯤꯁꯤꯡ ꯃꯩ ꯊꯥꯈꯤꯕꯒꯤ ꯄꯥꯎꯁꯤꯡ ꯉꯔꯥꯡ ꯑꯗꯨꯝ ꯃꯌꯥꯝ ꯁꯣꯁꯤꯌꯦꯜ ꯃꯦꯗꯤꯌꯥꯗ ꯀꯩꯗ, ꯑꯗꯨ ꯉꯁꯤ ꯈꯕꯔꯁꯤꯗꯁꯨ ꯌꯥꯎꯔꯤ ꯍꯥꯏꯕ ꯇꯥꯔꯦ꯫ ꯃꯁꯤꯗꯩꯁꯤꯗ ꯑꯩꯈꯣꯏ ꯅꯥꯀꯜ ꯑꯅꯤꯃꯛꯀꯤ ꯃꯔꯛꯇ ꯑꯩꯈꯣꯏꯒꯤ ꯀꯨꯀꯤ ꯏꯟꯄꯤ ꯃꯅꯤꯄꯨꯔꯅ NSCN-IM ꯑꯃꯁꯨꯡ ꯃꯁꯤꯒ ꯆꯠꯃꯤꯟꯅꯕ ꯂꯥꯜꯍꯧꯕꯁꯤꯡꯅ ꯃꯁꯤꯒꯤ ꯊꯕꯛꯁꯤ ꯆꯠꯊꯕꯅꯤ ꯍꯥꯏꯅ ꯐꯣꯡꯗꯣꯔꯛꯈꯤꯕ ꯋꯥꯐꯝꯁꯦ NSCN-IMꯒꯤ ꯁꯥꯏꯠꯇꯒꯤ ꯃꯁꯤ ꯁꯦꯝꯖꯤꯟ ꯁꯥꯖꯤꯟꯕ ꯋꯥꯐꯝꯅꯤ ꯍꯥꯏꯕꯅꯆꯤꯡꯕ ꯋꯥꯐꯝ ꯐꯣꯡꯗꯣꯛꯂꯦ ꯍꯥꯏꯕ ꯇꯥꯔꯦ ꯑꯣꯖꯥ꯫ ꯍꯥꯏꯔꯤꯕ ꯋꯥꯐꯝ ꯑꯩꯈꯣꯏꯒꯤ ꯍꯧꯖꯤꯛ ꯍꯧꯖꯤꯛꯁꯨ ꯅꯥꯒꯥꯒꯤ ꯃꯤꯑꯣꯏ ꯇꯔꯨꯛ ꯃꯐꯝ ꯃꯔꯥꯡ ꯈꯪꯗꯅ ꯂꯩꯔꯤ, ꯑꯗꯨꯒ ꯀꯨꯀꯤꯒꯤ ꯃꯤꯑꯣꯏ 14 ꯑꯃ ꯅꯥꯒꯥꯒꯤ ꯃꯤꯑꯣꯏ ꯇꯔꯨꯛꯇꯨ ꯊꯥꯗꯣꯔꯛꯇ꯭ꯔꯒꯗꯤ ꯊꯥꯗꯣꯛꯂꯣꯏ ꯍꯥꯏꯗꯨꯅ ꯐꯥꯖꯤꯟꯈꯤꯕꯒꯤ ꯄꯥꯎꯁꯨ ꯑꯗꯨꯝ ꯇꯥꯔꯤ ꯍꯥꯏꯕ ꯇꯥꯔꯦ ꯑꯣꯖꯥ꯫ ꯑꯣꯏꯔꯤꯕ ꯐꯤꯕꯝꯁꯤꯗ, ꯍꯧꯖꯤꯛ ꯂꯩꯔꯤꯕ ꯐꯤꯕꯝꯁꯤꯗ ꯅꯥꯀꯜ ꯑꯅꯤꯃꯛꯇ ꯆꯤꯡꯒꯤ ꯃꯐꯝꯁꯤꯡꯗ ꯑꯣꯏꯔꯛꯏꯕ ꯐꯤꯕꯝꯁꯤ ꯀꯃꯥꯏꯅ ꯌꯦꯡꯕꯤꯕ? ꯑꯩ ꯍꯥꯏꯖꯒꯦ, ꯌꯥꯝꯅ ꯂꯥꯏꯕꯛ ꯊꯤꯕꯅꯤ꯫ ꯊꯣꯛꯏꯕ ꯊꯕꯛ ꯈꯨꯗꯤꯡꯃꯛꯁꯦ ꯑꯩꯈꯣꯏꯒꯤ ꯃꯅꯤꯄꯨꯔ ꯂꯩꯉꯥꯛꯀꯤ ꯃꯃꯥꯡꯗ, ꯑꯗꯒꯤ ꯚꯥꯔꯠ ꯂꯩꯉꯥꯛꯀꯤ ꯃꯃꯥꯡꯗ ꯊꯣꯛꯄ ꯉꯥꯛꯇꯅꯤ꯫ ꯍꯣꯏ ꯑꯣꯖꯥ꯫ ꯑꯩꯈꯣꯏꯒꯤ ꯃꯤ ꯑꯃꯒꯤ ꯄꯨꯟꯁꯤ ꯅꯣꯡꯃꯩꯅ ꯀꯥꯞꯇꯅ ꯍꯥꯠꯇꯣꯛꯄ, ꯑꯗꯒꯤ ꯑꯃ ꯇꯧꯕ ꯃꯇꯝꯗꯁꯨ ꯑꯩꯈꯣꯏꯒꯤ ꯏꯟꯗꯤꯌꯥ ꯁꯤꯇꯤꯖꯟ ꯑꯃ ꯂꯣꯏ ꯃꯥꯡꯉꯤꯅꯤ꯫ ꯑꯗꯣ ꯀꯅꯥꯅꯣ ꯍꯥꯏꯕꯗ ꯃꯤꯌꯥꯝꯒꯤ ꯄꯨꯟꯁꯤ ꯂꯟ ꯊꯨꯝꯗꯣ ꯁꯦꯚꯤꯌꯔ ꯄ꯭ꯔꯣꯇꯦꯛꯇꯔ ꯂꯩꯇꯕꯗꯒꯤ, ꯂꯩꯉꯥꯛꯇꯨꯒꯤ ꯐꯦꯜ ꯑꯣꯏꯔꯛꯄꯗꯒꯤ ꯑꯩꯈꯣꯏ ꯍꯥꯠꯅ ꯁꯨꯅꯗꯅ ꯇꯦꯔꯣꯔꯤꯁ ꯂꯥꯡꯒꯣꯏ ꯆꯠꯂꯛꯏꯅꯦꯕ꯫ ꯌꯦꯡꯉꯨ, ꯍꯟꯗꯛ ꯑꯩꯈꯣꯏ ꯃꯩꯇꯩꯒ ꯑꯩꯈꯣꯏꯒꯤ ꯀꯨꯀꯤꯒ ꯑꯃꯨꯛ ꯇꯧꯅꯔꯦꯀꯣ꯫ ꯇꯧꯅꯕꯗꯤ ꯍꯧꯖꯤꯛꯇꯤ ꯑꯩꯈꯣꯏꯒꯤ ꯀꯨꯀꯤꯒ ꯅꯥꯒꯥ, ꯇꯥꯡꯈꯨꯜ ꯅꯥꯒꯥꯒ ꯑꯃꯨꯛ ꯇꯧꯅꯔꯛꯑꯦ꯫ ꯑꯗꯣ ꯃꯣꯏꯅ ꯇꯧꯅꯔꯤꯕ ꯃꯌꯥꯝꯁꯤꯅ ꯑꯩꯈꯣꯏꯒꯤ ꯀꯥꯞꯆꯔꯤꯕ ꯅꯣꯡꯃꯩꯁꯤ ꯀꯅꯥ ꯀꯅꯥꯅ ꯄꯤꯔꯤꯕꯅꯣ, ꯀꯗꯥꯏꯗ ꯂꯩꯔꯤꯕꯅꯣ ꯍꯥꯏꯕꯁꯤ ꯂꯣꯏꯅ ꯈꯪꯉꯤꯅꯦꯕ ꯑꯩꯈꯣꯏ ꯃꯌꯥꯝ ꯄꯨꯝꯅꯃꯛꯁꯦ꯫ ꯑꯗꯨꯅꯗꯤ ꯑꯁ꯭ꯋꯥꯏꯗ ꯀꯥꯡꯄꯣꯛꯄꯤꯒꯤ ꯑꯁ꯭ꯋꯥꯏꯗ ꯀꯥꯞꯄꯦ, ꯂꯥꯜꯕꯣꯏꯀꯣ, ꯈꯨꯜ ꯑꯗꯨꯋꯥꯏꯗ ꯑꯁꯤ ꯅꯣꯡꯃꯩ ꯀꯥꯞꯅꯔꯦ ꯈꯣꯠꯂꯦ ꯍꯥꯏꯗꯅ ꯀꯔꯤꯒꯤꯗꯃꯛꯇꯅꯣꯕ ꯃꯣꯏꯅ ꯑꯩꯈꯣꯏ ꯁꯤꯗ ꯑꯣꯄꯔꯦꯁꯟ ꯇꯧꯗꯅ, ꯃꯊꯛꯇꯒꯤ ꯑꯦꯔꯤꯌꯦꯜ ꯚ꯭ꯌꯨꯗꯒꯤ ꯇꯧ ꯈꯣꯠꯇꯣ ꯇꯧꯔꯒꯅ ꯃꯌꯥꯝ ꯐꯥꯗꯣꯛꯇ꯭ꯔꯤꯕ ꯀꯔꯤꯒꯤꯅꯣꯕ? ꯀꯅꯥꯅꯣ ꯑꯗꯨ ꯈꯪꯗꯕ ꯀꯔꯤꯒꯤꯅꯣꯕ? ꯑꯗꯨ ꯅꯍꯥꯟꯒꯤ ꯃꯣꯏꯅ ꯃꯤ ꯃꯣꯏ ꯃꯇꯩ ꯃꯅꯥꯎ ꯍꯥꯠꯄꯤꯔꯦ, ꯑꯃ ꯍꯥꯠꯂꯦꯀꯣ, ꯑꯗꯩ ꯌꯨꯝ ꯇꯔꯦꯠ ꯃꯩ ꯊꯥꯗꯣꯛꯑꯝꯃꯦ, ꯒꯥꯔꯤ ꯑꯅꯤ ꯑꯍꯨꯝ ꯃꯩ ꯊꯥꯗꯣꯛ ꯃꯥꯡꯍꯜꯂꯦ, ꯅꯣꯡꯃꯩ ꯀꯥꯞꯄꯤꯗꯣ꯫ ꯑꯗꯨꯕꯨ ꯅꯣꯡꯃꯩ ꯀꯥꯞꯄꯗꯣ ꯀꯅꯥꯅ ꯇꯧꯏꯅ ꯍꯥꯏꯕ ꯃꯇꯝꯗ ꯀꯨꯀꯤꯔꯣꯝꯗꯒꯤ ꯍꯥꯏꯔꯕ ꯃꯇꯝꯗꯗꯤ ꯑꯗꯨ NSCN-IM ꯑꯃꯁꯨꯡ ꯑꯩꯈꯣꯏꯒꯤ ꯖꯨꯞ ꯀꯣ, ꯑꯅꯤꯒꯤ ꯑꯣꯏꯅ ꯆꯠꯃꯤꯟꯅꯕ ꯀꯥꯡꯕꯨꯗꯨꯅ ꯇꯧꯕꯅꯦ, ꯅꯣꯏꯅ ꯃꯔꯥꯟ ꯁꯤꯔꯦꯅ ꯍꯥꯏꯔꯦꯀꯣ꯫ ꯍꯥꯏꯔꯦꯅ ꯍꯥꯏꯔꯦ꯫ ꯑꯗꯨ ꯍꯧꯖꯤꯛꯇꯤ ꯀꯔꯤ ꯍꯥꯏꯔꯦ? NSCN-IM ꯍꯥꯏꯗꯤ ꯃꯗꯨ ꯕꯦꯁ ꯂꯥꯏꯠ ꯌꯨꯝꯐꯝ ꯌꯥꯎꯗꯕꯅꯤ, ꯌꯥꯝ ꯂꯥꯟꯅ ꯎꯍꯟꯅꯕ ꯍꯣꯠꯅꯕꯅꯦꯅ ꯍꯥꯏꯕꯒꯤ ꯑꯅꯤꯁꯤꯒꯤ ꯑꯃꯨꯛ ꯈꯨꯝꯅꯔꯒ ꯂꯩꯔꯦꯕ꯫ ꯆꯃꯝꯅꯕꯁꯦ ꯃꯤꯌꯥꯝꯒꯤ ꯃꯃꯥꯡꯗ ꯑꯩꯈꯣꯏ ꯊꯝ ꯂꯩꯔꯦꯕ꯫ ꯑꯗꯨꯗꯤ ꯃꯁꯤꯒꯤ ꯆꯃꯝꯅꯕꯁꯦ ꯀꯩꯗꯧꯅ ꯍꯋꯥꯏ ꯀꯩꯅꯣ ꯑꯩꯈꯣꯏꯒꯤ ꯃꯅꯤꯄꯨꯔ ꯂꯩꯉꯥꯛꯅ ꯀꯩ ꯑꯩꯈꯣꯏꯅ ꯈꯪꯗꯕꯅꯣꯕ? ꯍꯥ? ꯀꯅꯥꯅ ꯇꯧꯏ, ꯀꯅꯥꯅ ꯍꯥꯠꯂꯤ, ꯀꯅꯥꯅ ꯇꯧꯏ ꯍꯥꯏꯕꯗꯨ ꯍꯧꯗꯣꯛꯅꯕ꯫ ꯁꯨꯃꯥꯏꯅ ꯆꯃꯝ ꯆꯃꯝꯅꯗꯅ ꯂꯩꯔꯤꯁꯤ ꯀꯔꯤꯒꯤꯅꯣꯕ? ꯁꯤꯗꯅꯦ ꯂꯩꯉꯥꯛꯁꯤ ꯃꯃꯤꯡꯗꯤ ꯑꯣꯏꯅ ꯂꯩꯕꯤꯒꯅꯣꯕ ꯑꯩ ꯍꯥꯏꯗꯤ꯫ ꯗꯤꯁꯇ꯭ꯔꯤꯛ ꯈꯨꯗꯤꯡꯒꯤ ꯗꯤꯁꯇ꯭ꯔꯤꯛ SP ꯂꯩꯔꯤꯕꯅꯦ, ꯅꯠꯇ꯭ꯔꯣ? ꯄꯦꯔꯥꯃꯤꯂꯤꯇꯔꯤ ꯐꯣꯔꯁ ꯂꯩꯔꯤꯕꯅꯦ꯫ ꯄꯨꯂꯤꯁ ꯑꯥꯎꯠꯄꯣꯁ ꯍꯥꯡꯉꯦ, ꯑꯇꯩ ꯍꯥꯡꯗꯨꯅ ꯂꯩꯔꯤꯅꯦꯕ꯫ ꯑꯗꯨ ꯃꯣꯏꯕꯨꯒꯤ ꯃꯥꯡꯗ ꯅꯠꯇ꯭ꯔꯣ ꯑꯩꯈꯣꯏꯅ ꯀꯥꯞꯇꯅ ꯈꯣꯠꯇꯅ ꯍꯥꯠꯂꯤꯕ ꯃꯌꯥꯝ ꯄꯨꯝꯅꯃꯛꯁꯨ? ꯌꯦꯡꯉꯨ, ꯀꯨꯀꯤꯅ ꯐꯥꯖꯤꯟꯈꯤꯕ ꯃꯣꯏꯒꯤ ꯀꯩꯅꯣꯗꯒꯤ ꯑꯩꯈꯣꯏꯒꯤ ꯃꯣꯏ 16ꯂ ꯐꯥꯖꯤꯟ ꯏꯔꯥꯡ ꯐꯥꯕꯩꯗꯣ, ꯃꯣꯏ 12 ꯊꯥꯗꯣꯛꯑꯀꯥꯟꯗ ꯍꯧꯖꯤꯛ ꯃꯣꯏꯒꯤ, ꯃꯣꯏ ꯇꯔꯨꯛꯂ ꯂꯩꯍꯧꯔꯤꯗꯣ꯫ ꯍꯥ? ꯃꯥꯅꯦ, ꯑꯣꯖꯥ꯫ ꯑꯗꯨ ꯍꯧꯖꯤꯛ ꯀꯗꯥꯏ ꯂꯩꯔꯦ ꯈꯪꯗ꯭ꯔꯦ ꯁꯤꯕꯨ꯫ ꯁꯤꯡꯉꯤꯕ꯭ꯔꯥ ꯍꯤꯡꯉꯤꯕ꯭ꯔꯥ ꯍꯥꯏꯕ ꯈꯪꯕ ꯉꯝꯗ꯭ꯔꯦꯕ꯫ ꯑꯗꯒꯤ ꯑꯃꯨꯛ ꯅꯥꯒꯥꯅ ꯐꯥꯈꯤꯕ ꯑꯩꯈꯣꯏ ꯀꯨꯀꯤ ꯃꯣꯏꯀꯣ, 12 ꯅꯠꯇ꯭ꯔꯥ? ꯑꯩ ꯑꯗꯨꯒꯤꯁꯨ ꯀꯥꯏ ꯂꯩ ꯈꯪꯗꯦꯕ꯫ ꯁꯤ ꯀꯗꯥꯏ ꯃꯃꯥꯡꯗꯅꯣ, ꯂꯩꯉꯥꯛꯁꯤꯒꯤ ꯃꯃꯥꯡꯗꯅꯦꯕ꯫ ꯀꯔꯤꯝꯇ ꯈꯪꯗꯦꯕ꯫ ꯃꯣꯏ ꯀꯔꯤꯒꯤꯅꯣꯕ ꯑꯩ ꯍꯥꯏꯗꯤ? ꯑꯗꯨꯅ ꯃꯤꯒꯤꯁꯤꯅ ꯄ꯭ꯔꯦꯁ ꯔꯤꯂꯤꯁ ꯊꯣꯛꯇꯅ ꯑꯗꯨꯅ ꯀ꯭ꯂꯦꯝ ꯇꯧꯅꯤ, ꯑꯗꯨ ꯇꯧꯅꯤ ꯍꯥꯏ꯫ ꯑꯩꯈꯣꯏꯅꯗꯤ ꯀꯥꯞꯄ ꯅꯠꯇꯦ, ꯅꯣꯏꯅ ꯀꯨꯀꯤ ꯃꯆꯤꯟꯗ ꯇꯧꯅꯕꯅꯤ ꯍꯥꯏꯗꯣꯏꯅꯤ ꯍꯥꯏꯁꯦ꯫ ꯑꯗꯒꯤ ꯀꯣꯇꯤꯖꯝ ꯑꯗꯨꯗ ꯑꯩꯈꯣꯏꯒꯤ ꯑꯦꯝꯕꯨꯁ ꯇꯧꯗꯅ ꯀꯥꯡꯄꯣꯛꯄꯤꯒꯤꯗ ꯑꯩꯈꯣꯏ ꯆꯔꯆꯀꯤ ꯂꯨꯆꯤꯡꯕ ꯑꯅꯤ ꯑꯍꯨꯝ ꯌꯥꯎꯅ ꯍꯥꯠꯈꯤꯕꯗꯣ, ꯑꯗꯨ ꯀꯅꯥꯅꯣ ꯁꯤꯕꯨ ꯈꯪꯕ ꯉꯝꯗꯦ꯫ ꯁꯤ ꯈꯪꯕ ꯁꯨꯡꯉꯝ ꯉꯝꯗꯦꯕ꯫ ꯍꯥꯏ, ꯀ꯭ꯔꯥꯏꯝ ꯑꯃ ꯊꯣꯛꯄꯗ ꯀꯃꯥꯏꯅ, ꯀꯅꯥ ꯀ꯭ꯔꯤꯌꯦꯠ ꯇꯧꯕꯅꯣ, ꯀꯅꯥ ꯇꯧꯕꯅꯣ ꯍꯥꯏꯕ ꯁꯨꯡꯉꯝ ꯉꯝꯗꯦꯕ꯫ ꯑꯗꯣ ꯁꯤꯗꯤ ꯂꯣ ꯑꯦꯟ ꯑꯣꯔꯗꯔꯁꯤ ꯑꯩꯈꯣꯏꯒꯤ ꯁꯤ ꯉꯥꯛꯄ ꯈꯣꯠꯄ ꯃꯤꯌꯥꯝꯒꯤ ꯄꯨꯟꯁꯤ ꯂꯟꯊꯨꯝ ꯉꯥꯛꯄꯁꯦ ꯄꯨꯔꯥ ꯇꯣꯇꯦꯜ ꯐꯦꯜ ꯑꯣꯏꯔꯦꯕ꯫ ꯈ꯭ꯋꯥꯏꯗꯒꯤ ꯃꯔꯨ ꯑꯣꯏꯕ ꯃꯣꯁ ꯏꯝꯄꯣꯔꯇꯦꯟꯗꯤ ꯁꯤꯅꯦꯕ꯫ ꯃꯤꯌꯥꯝ ꯂꯩꯕ ꯂꯩꯉꯥꯛ ꯂꯩꯗꯣꯏꯅꯤ ꯀꯣ, ꯃꯤꯌꯥꯝ ꯂꯩꯕ ꯂꯩꯉꯥꯛ ꯂꯩꯗꯣꯏꯅꯦꯕ꯫ ꯑꯗꯣ ꯂꯩꯕꯥꯛ ꯉꯥꯛꯄꯗ ꯃꯤꯌꯥꯝ ꯌꯥꯎꯗ꯭ꯔꯦꯕ꯫ ꯂꯩꯕꯥꯛ ꯉꯥꯛꯄꯗ ꯃꯤꯌꯥꯝ ꯌꯥꯎꯗ꯭ꯔꯦ, ꯁꯥ ꯎꯆꯦꯛ ꯌꯥꯎꯗ꯭ꯔꯦ, ꯆꯤꯡꯄꯥꯠ ꯇꯨꯔꯦꯟ ꯌꯥꯎꯗ꯭ꯔꯦꯕ꯫ ꯁꯤ ꯀꯃꯥꯏꯅ ꯉꯥꯛꯏꯅꯣꯕ? ꯑꯗꯨꯅ ꯍꯧꯖꯤꯛꯀꯤ ꯑꯣꯏꯔꯤꯕ ꯍꯧꯖꯤꯛ ꯀꯥꯞꯄꯤꯕ, ꯑꯗꯒꯤ ꯍꯥꯠꯅꯔꯤꯕ, ꯐꯥꯅꯔꯤꯕ ꯇꯧꯔꯤꯕ ꯃꯌꯥꯝ ꯄꯨꯝꯅꯃꯛꯁꯦ ꯀꯔꯝꯕ ꯃꯇꯝꯗ ꯅꯣꯡꯃꯩ ꯀꯥꯞꯄꯤ, ꯀꯔꯝꯕ ꯌꯨꯝ ꯃꯩꯗ ꯊꯥꯕꯗ ꯃꯩ ꯊꯥꯏ, ꯂꯝꯕꯤ ꯊꯤꯡꯕ ꯃꯇꯝꯗ ꯂꯝꯕꯤ ꯊꯤꯡꯉꯤ꯫ ꯁꯤ ꯇꯧꯔꯤ ꯀꯔꯤꯒꯤꯅꯣꯕ? ꯁꯤ ꯂꯩꯉꯥꯛꯀꯤ ꯃꯃꯥꯡꯗꯅꯦꯕ꯫ ꯑꯗꯨꯅ NSCN-IM ꯑꯃꯁꯨꯡ ꯃꯣꯏꯅ ꯁꯦꯡꯗꯣꯔꯛꯏꯗꯣ, ꯃꯣꯏꯅ ꯑꯗꯨ ꯑꯩꯈꯣꯏꯅ ꯇꯧꯕ ꯅꯠꯇꯦ, ꯃꯣꯏ ꯃꯁꯦꯟ ꯀꯣ ꯇꯧꯔꯒ ꯁꯤ ꯊꯪꯖꯤꯟꯅꯕꯅꯤ ꯍꯥꯏꯕꯗꯣ꯫ ꯁꯨꯃꯥꯏꯅ ꯆꯤꯟꯗꯥ ꯄꯥꯎꯗꯥꯅ ꯍꯦꯟꯅ ꯈꯠꯅꯅꯕꯒꯤ ꯋꯥꯁꯤ ꯊꯣꯛꯇ꯭ꯔꯤꯉꯩꯒꯤ ꯃꯃꯥꯡꯗ ꯀꯅꯥꯅ ꯇꯧꯕꯅꯣ ꯍꯥꯏꯕꯗꯨꯗꯤ ꯂꯩꯉꯥꯛꯅ ꯄꯨꯊꯣꯛꯀꯗꯕꯅꯦꯕ꯫ ꯁꯤꯅꯤ ꯍꯥꯏꯔꯒ ꯃꯣꯏꯅ ꯑꯩ ꯍꯥꯏꯗꯣ, ꯑꯩ ꯆꯠꯄ ꯑꯗꯨꯝ ꯁꯨꯝ ꯂꯣ ꯆꯠꯄ ꯂꯩꯕꯥꯛꯅꯤ, ꯑꯩ ꯂꯩꯔꯤ, ꯂꯩꯉꯥꯛ ꯂꯩꯔꯤ, ꯁꯥꯁꯟ ꯂꯩꯔꯤ ꯍꯥꯏꯕꯗꯣ ꯎꯠꯀꯗꯕꯅꯦꯕ꯫ ꯁꯤ ꯀꯔꯤꯒꯤꯅꯣ? ꯃꯤꯌꯥꯝ ꯑꯗꯨꯝ ꯋꯥꯠꯂꯤꯁꯤ ꯀꯔꯤꯒꯤꯅꯣꯕ? ꯅꯣꯏ ꯂꯩ ꯂꯩꯅ ꯃꯩꯒꯤ ꯂꯩꯉꯥꯛ ꯑꯃ ꯂꯩꯔꯤꯅ, ꯚꯥꯔꯠ ꯂꯩꯉꯥꯛ ꯑꯆꯧꯕ ꯂꯩ ꯂꯩꯅ ꯃꯤꯌꯥꯝ ꯋꯥꯠꯂꯤ ꯀꯔꯤꯒꯤꯅꯣ? ꯃꯅꯤꯄꯨꯔ ꯃꯤꯌꯥꯝꯕꯨ ꯀꯔꯤꯒꯤꯅꯣ ꯕꯐꯔ ꯖꯣꯟꯅ ꯈ꯭ꯋꯥꯡ ꯀꯣꯏꯔꯒ ꯊꯝꯃꯤ ꯀꯔꯤꯒꯤꯅꯣ? ꯔꯦꯗ ꯖꯣꯟꯅ ꯈ꯭ꯋꯥꯡ ꯀꯣꯏꯔꯒ ꯊꯝꯃꯤ ꯀꯔꯤꯒꯤꯅꯣꯕ? ꯀꯔꯤꯇ ꯍ꯭ꯋꯥꯏ ꯐ꯭ꯔꯤ ꯃꯨꯚꯃꯦꯟ ꯌꯥꯍꯟꯗꯕ ꯀꯔꯤꯒꯤꯅꯣꯕ? ꯑꯩꯈꯣꯏ ꯏꯟꯗꯤꯌꯥ ꯁꯤꯇꯤꯖꯟ ꯅꯠꯇꯕ꯭ꯔꯥꯕ? ꯏꯟꯗꯤꯌꯥꯒꯤ ꯀꯔꯦꯟꯁꯤ ꯑꯩꯈꯣꯏ ꯄꯩꯁꯥ ꯇꯧꯔꯤꯅꯦ꯫ ꯋꯥꯁꯛ ꯏꯔꯦ ꯑꯩꯈꯣꯏ ꯃꯟꯇ꯭ꯔꯤ ꯃꯟꯗꯣꯜ ꯃꯌꯥꯝ ꯑꯃ ꯑꯩꯈꯣꯏꯒꯤ MLA ꯀꯥꯏ ꯃꯇꯝꯗ, ꯍꯥ? ꯏꯟꯗꯤꯌꯥ ꯀꯟꯁꯇꯤꯇ꯭ꯌꯨꯁꯟ ꯚꯥꯔꯠ ꯁꯪꯕꯤꯙꯥꯟ ꯋꯥꯁꯛ ꯏꯌꯦꯕ꯫ ꯑꯗꯨ ꯑꯩꯈꯣꯏꯗꯗꯤ ꯏꯟꯗꯤꯌꯥꯟ ꯚꯥꯔꯠ ꯁꯪꯕꯤꯙꯥꯟꯗꯣ ꯑꯩꯈꯣꯏꯗꯤ ꯊꯨꯡꯕꯤꯗ꯭ꯔꯦ, ꯃꯣꯏ ꯆꯠꯂꯛꯄ ꯃꯌꯥꯝꯗꯣ꯫ ꯑꯗꯨꯅ ꯀꯨꯀꯤ ꯑꯃꯁꯨꯡ ꯍꯧꯖꯤꯛ ꯀꯩꯅꯣꯒ ꯑꯩꯈꯣꯏ ꯇꯥꯡꯈꯨꯜ ꯑꯅꯤꯒꯤ ꯃꯔꯛꯇꯁꯨ ꯂꯣꯟꯅꯥꯏꯗꯕ ꯂꯩꯇꯅ ꯂꯥꯟꯁꯦ ꯆꯠꯊꯔꯛꯑꯦ꯫ ꯂꯥꯟꯁꯦ ꯃꯩꯇꯩꯒ ꯀꯨꯀꯤ ꯆꯠꯊꯔꯝꯕꯗꯨꯒꯤꯁꯨ ꯂꯣꯏꯗ꯭ꯔꯤ, ꯁꯤ ꯑꯃꯨꯛ ꯆꯠꯊꯔꯛꯑꯦ꯫ ꯃꯤ ꯐꯥꯎꯕ ꯐꯥꯖꯤꯜꯂꯒ ꯍꯣꯁꯇꯦꯖ ꯑꯣꯏꯅ ꯊꯝꯅꯔꯛꯑꯦ꯫ ꯀꯅꯥꯏ ꯃꯃꯥꯡꯗ? ꯏꯟꯗꯤꯌꯥ ꯒꯚꯔꯟꯃꯦꯟꯠꯀꯤ ꯃꯃꯥꯡ, ꯑꯗꯒꯤ ꯃꯅꯤꯄꯨꯔ ꯒꯚꯔꯟꯃꯦꯟꯠꯀꯤ ꯃꯃꯥꯡꯗ꯫ ꯑꯗꯨꯗꯤ ꯄ꯭ꯔꯖꯥ ꯃꯤꯌꯥꯝꯁꯤꯗꯤ ꯀꯩꯗꯧꯅꯤ ꯁꯤꯗꯤ? ꯆꯐꯨꯗ ꯌꯣꯛꯄ ꯉꯥꯅꯤ, ꯐꯥꯔ ꯊꯣꯛ ꯂꯥꯎꯅ ꯊꯣꯛ ꯊꯣꯝꯃꯒ ꯑꯩꯈꯣꯏꯒꯤ ꯂꯧꯔ ꯆꯥꯊꯣꯛꯄ, ꯊꯣꯡꯕ ꯆꯥꯕꯗꯣ, ꯑꯗꯨꯒꯤ ꯐꯤꯕꯝꯗ ꯂꯩꯔꯦꯕ꯫ ꯑꯗꯣ ꯁꯤꯅꯗꯤ ꯌꯥꯔꯣꯏ꯫ ꯁꯤꯗꯤ ꯑꯗꯨꯅꯗꯤ ꯚꯥꯔꯠ ꯂꯩꯉꯥꯛꯅ ꯑꯩꯈꯣꯏ ꯌꯦꯡꯉꯤꯕ ꯃꯤꯠꯌꯦꯡꯁꯦ ꯀꯔꯤ ꯃꯤꯠꯌꯦꯡꯅꯣꯗꯣ ꯑꯩꯈꯣꯏ ꯃꯁꯤ ꯐꯣꯡꯅ ꯇꯥꯛꯑꯦ ꯍꯥꯏꯅ ꯈꯜꯂꯦꯕ꯫ ꯑꯩꯈꯣꯏ ꯏꯟꯗꯤꯌꯥ ꯁꯤꯇꯤꯖꯦꯟ ꯑꯃꯅꯤ ꯑꯗꯨ ꯃꯣꯏ ꯈꯟꯕꯤꯌꯣꯕ ꯍꯥꯏꯕꯁꯤꯅꯤ꯫ ꯑꯗꯨꯅ ꯍꯧꯖꯤꯛꯀꯤ ꯅꯍꯥꯟꯒꯤ ꯂꯥꯜꯕꯣꯏꯒꯤꯗꯣ, ꯑꯗꯨ ꯀꯅꯥꯅ ꯇꯧꯕꯅꯣ, ꯀꯩꯗꯧꯕꯅꯣ ꯍꯥꯏꯕꯗꯨ ꯑꯩꯈꯣꯏ ꯃꯗꯨ ꯐꯖꯅ ꯑꯩꯈꯣꯏ ꯂꯩꯉꯥꯛꯅ ꯃꯗꯨ ꯁꯤꯅꯤ, ꯁꯤꯅꯤ ꯍꯥꯏꯕꯗꯨ ꯃꯣꯏꯅ ꯈꯪꯒꯗꯕꯅꯤ꯫ ꯑꯗꯨ ꯏꯔꯥꯡ ꯊꯣꯛꯇꯅꯕ ꯇꯦꯔꯣꯔꯤꯁ ꯃꯌꯥꯝ ꯁꯧꯁꯥ ꯂꯩꯔꯤꯕ ꯃꯐꯝ ꯂꯩꯔꯤꯕ ꯃꯌꯥꯝ ꯕꯪꯀꯔ ꯁꯥꯒꯠꯂꯛꯑꯦ, ꯀꯥꯞꯄꯦ, ꯇꯧꯔꯦ ꯍꯥꯏꯔꯤꯕ ꯄꯨꯝꯅꯃꯛꯁꯤꯡ ꯑꯁꯦ ꯍꯥꯏꯕ ꯂꯣꯏꯔꯦ꯫ ꯀꯩꯗꯧꯒꯦ? ꯂꯩꯉꯥꯛ ꯂꯩ ꯂꯩꯅ ꯃꯤꯒꯤ ꯅꯦꯁꯅꯦꯜ ꯅꯨꯡꯗꯥꯡꯗ ꯃꯤꯒꯤ JCB ꯁꯤꯖꯤꯟꯅꯔꯀꯥꯟꯗ ꯃꯤꯒꯤ ꯂꯝꯕꯤ ꯇꯧꯊꯣꯛꯑꯝꯃꯤꯗꯅ꯫ ꯒ꯭ꯔꯣꯡ, ꯒ꯭ꯔꯣꯡ, ꯒ꯭ꯔꯣꯡ ꯉꯪꯉ ꯑꯗꯨꯋꯥꯏꯗ ꯂꯩꯔꯕ ꯃꯅꯥꯛ ꯅꯛꯄ ꯁꯦꯀ꯭ꯌꯨꯔꯤꯇꯤ ꯐꯣꯔꯁ ꯃꯌꯥꯝ ꯑꯗꯨ ꯈꯪꯅ ꯈꯪꯅ ꯀꯝ ꯇꯧ ꯉꯝꯗ꯭ꯔꯕꯅꯤꯗꯅ꯫ ꯑꯗꯨꯗꯤ ꯁꯤꯗꯤ ꯀꯅꯥꯅ ꯁ꯭ꯄꯣꯟꯁꯔ ꯇꯧꯔꯤꯅꯣꯕ? ꯄ꯭ꯔꯣꯛꯁꯤ ꯋꯥꯔꯗꯣ ꯀꯅꯥ ꯁꯥꯟꯅꯔꯤꯅꯣꯗ ꯍꯥꯏꯕ ꯑꯝꯗ ꯂꯥꯛꯑꯦꯕ꯫ ꯑꯩꯈꯣꯏ ꯈꯤꯇꯪ ꯑꯣꯏꯅ ꯏꯟꯗꯤꯌꯥ ꯁꯤꯇꯤꯖꯦꯟ ꯑꯣꯏꯅ ꯅꯨꯡꯉꯥꯏꯅ ꯍꯤꯡꯒꯦ ꯀꯩꯗꯧꯒꯦ ꯑꯩꯈꯣꯏꯕꯨ? ꯑꯗꯨꯛ ꯌꯥꯝꯅ ꯑꯩꯈꯣꯏꯁꯨ ꯃꯅꯤꯄꯨꯔꯗ ꯂꯩꯔꯕ ꯃꯌꯥꯝ ꯄꯨꯝꯅꯃꯛꯁꯤꯅ ꯆꯧ ꯁꯥ ꯊꯨꯒꯥꯏꯅ ꯍꯣꯠꯅꯩ, ꯀꯩꯗꯧꯔꯒꯦꯕ ꯑꯩꯈꯣꯏ ꯍꯥꯏꯁꯤ? ꯀꯌꯥꯝ ꯌꯥꯝꯅ ꯃꯅꯤꯄꯨꯔ ꯄ꯭ꯔꯖꯥ ꯃꯤꯌꯥꯝ ꯀꯌꯥꯝ ꯂꯥꯜꯂꯒꯦꯕ? ꯑꯩꯈꯣꯏ ꯀꯌꯥꯝ ꯌꯥꯝꯅ ꯑꯩꯈꯣꯏꯒꯤ ꯂꯥꯜꯂꯒꯦꯕ? ꯂꯥꯜꯍꯧꯕꯁꯤꯡ ꯊꯣꯛꯇꯅ ꯈꯣꯠꯇꯅ ꯍꯧꯖꯕ ꯃꯤꯒꯤ ꯅꯤꯡꯇꯝ ꯂꯥꯜꯍꯧꯅꯤ ꯍꯥꯏꯕꯗꯨꯗꯤ ꯃꯤꯒꯤ, ꯃꯣꯏꯒꯤ ꯃꯇꯨꯡꯗ ꯑꯥꯏꯟꯒꯤ ꯃꯇꯨꯡꯗ ꯀꯩꯗꯧꯅꯣ ꯍꯥꯏꯅ UNꯒꯤ ꯂꯣꯏ ꯂꯩꯖꯕꯅꯤ꯫ ꯑꯩꯈꯣꯏꯅꯤ ꯃꯌꯥꯝ ꯏꯟꯁꯤꯜꯂꯨꯕꯁꯨ ꯅꯠꯇꯦ꯫ ꯃꯅꯤꯄꯨꯔꯗ ꯂꯥꯟ ꯍꯧꯗꯅ ꯇꯧꯗꯅ ꯑꯩꯈꯣꯏ ꯚꯥꯔꯠ, ꯏꯟꯗꯤꯌꯥꯒꯤ, ꯚꯥꯔꯠꯇꯒꯤ ꯅꯤꯡꯈꯥ ꯇꯝꯕꯁꯤ ꯏꯟꯗꯤꯌꯥꯅ ꯂꯥꯟ, ꯕ꯭ꯔꯤꯇꯤꯁ ꯃꯊꯛꯇ ꯂꯥꯟ ꯍꯧꯔꯤꯗꯨꯗꯤ꯫ ꯑꯩꯈꯣꯏꯁꯨ ꯕ꯭ꯔꯤꯇꯤꯁ ꯃꯊꯛꯇ ꯂꯥꯟ ꯍꯧ, ꯌꯦꯡꯉꯨ, ꯃꯅꯤꯄꯨꯔ ꯋꯥꯔ ꯍꯧꯔꯤꯗꯨꯗꯤ꯫ ꯑꯗꯨꯅ ꯑꯃꯅꯦꯕ ꯍꯥꯏꯁꯦ꯫ ꯑꯗꯨ ꯅꯠꯇꯅ ꯏꯟꯗꯤꯌꯥ ꯁꯤꯇꯤꯖꯦꯟ ꯑꯃ ꯑꯣꯏꯔꯕ ꯑꯩꯈꯣꯏꯕꯨ, ꯁꯤꯇꯤꯖꯦꯟ ꯑꯃ ꯑꯣꯏꯔꯕꯗꯨ ꯚꯥꯔꯠ ꯁꯪꯕꯤꯙꯥꯟꯅ ꯏꯟꯗꯤꯌꯥ ꯀꯟꯁꯇꯤꯇ꯭ꯌꯨꯁꯟꯅ ꯄꯤꯔꯤꯕ ꯑꯃꯒꯤ ꯔꯥꯏꯠ ꯃꯌꯥꯝ, ꯀꯔꯤ ꯃꯌꯥꯝꯗꯣ ꯑꯩꯈꯣꯏꯁꯨ ꯆꯥꯛꯊꯨꯡ ꯊꯨꯡꯕꯤꯗ꯭ꯔꯦ꯫ ꯑꯩꯈꯣꯏꯗ ꯃꯠꯇꯅ ꯂꯩꯔꯦꯕ꯫ ꯑꯗꯨꯅ ꯁꯤ ꯑꯃꯨꯛ ꯍꯟꯅ ꯊꯣꯛꯍꯟꯕꯤꯒꯅꯨ꯫ ꯇꯦꯔꯣꯔꯤꯁ ꯃꯌꯥꯝ ꯑꯃ ꯍꯧꯖꯤꯛ ꯂꯩꯔꯤꯕ, ꯀꯥꯞꯅꯤꯡꯕ ꯅꯣꯡꯃꯩ ꯀꯥꯞꯄꯤꯕ ꯂꯩꯔꯤꯕ ꯃꯌꯥꯝ ꯄꯨꯝꯅꯃꯛ, ꯇꯧꯔꯤꯕ ꯃꯌꯥꯝ ꯄꯨꯝꯅꯃꯛꯁꯦ ꯀꯥꯏ ꯂꯩꯔꯤ ꯈꯣꯠ ꯂꯩꯔꯤ ꯂꯣꯏꯅ ꯈꯪꯕ ꯉꯥꯛꯇꯅꯤ꯫ ꯀꯩꯗꯧꯗ ꯃꯣꯏꯕꯨ ꯀꯥꯎ ꯊꯥꯎ ꯊꯥꯎꯒ ꯊꯝꯕꯅꯣꯕ? ꯑꯗꯨꯅ ꯃꯁꯤ ꯑꯩꯈꯣꯏꯒꯤ ꯁꯨꯃꯥꯏꯅ ꯇꯧꯖꯔꯒꯗꯤ ꯅꯣꯡ ꯅꯣꯡꯒꯤ ꯐꯤꯕꯝꯁꯦ ꯐꯕ ꯍꯦꯟꯒꯠꯂꯛꯑꯣꯏ꯫ ꯑꯗꯨꯅ ꯑꯩꯅ ꯍꯥꯏꯖꯕꯗꯤ ꯑꯃꯨꯛꯀ ꯍꯥꯏꯖꯔꯒꯦ, ꯚꯥꯔꯠ ꯂꯩꯉꯥꯛ, ꯃꯅꯤꯄꯨꯔ ꯂꯩꯉꯥꯛ, ꯂꯩꯉꯥꯛ ꯂꯩꯔꯤ, ꯁꯥꯁꯟ ꯂꯩꯔꯤ, ꯂꯩꯕꯥꯛꯁꯤ ꯔꯨꯜꯁ ꯑꯣꯐ ꯂꯣ ꯆꯠꯄ ꯂꯩꯕꯥꯛꯅꯤ ꯍꯥꯏꯕꯗꯣ ꯃꯁꯤꯒꯤ ꯑꯥꯏꯟꯒꯤ ꯃꯈꯥ ꯀꯅꯥꯁꯨ ꯂꯩꯇꯦ꯫ ꯍꯥꯏꯕ ꯇꯧꯔꯒꯅ ꯃꯣꯏꯅ ꯑꯥꯏꯟ ꯌꯥꯗ ꯊꯕꯛ ꯇꯧꯔꯤꯕ ꯃꯌꯥꯝ ꯄꯨꯝꯅꯃꯛꯁꯦ ꯌꯦꯡꯗꯅ ꯂꯩꯕꯤꯔꯒꯅꯣꯕ꯫ ꯑꯥꯏꯟꯒꯤ ꯑꯣꯏꯕ ꯊꯕꯛꯀꯤ ꯂꯧꯕꯤꯔꯣ꯫ ꯑꯗꯨꯒꯤ ꯑꯦꯛꯁꯟ ꯇꯦꯀꯜ ꯇꯧꯕꯗꯣ ꯀꯅꯥ ꯂꯩ? ꯂꯩꯉꯥꯛ ꯂꯩꯁꯦ ꯇꯧꯕꯤꯔꯣꯕ꯫ ꯁꯤꯅꯤ ꯍꯥꯏꯖꯔꯤꯁꯦ꯫ ꯑꯩ ꯁꯤ ꯍꯥꯏꯖꯒꯦ꯫ ꯌꯥꯝ ꯅꯨꯡꯉꯥꯏꯖꯔꯦ꯫